ꯊꯥꯏꯅ ꯃꯃꯥꯡꯉꯩꯗ ꯅꯤꯡꯊꯧ ꯑꯃꯒꯤ ꯑꯃꯠꯇ ꯄꯣꯛꯆꯕꯤ ꯃꯁꯛ ꯃꯇꯧ ꯐꯖꯔꯕꯤ ꯔꯥꯖꯀꯟꯌꯥ ꯑꯃ ꯂꯩꯔꯝꯕ ꯑꯣꯏꯔꯦ꯫ ꯅꯤꯡꯊꯧ ꯃꯆꯥꯅꯨꯄꯤ ꯑꯁꯤꯒꯤ ꯐꯖꯕ ꯁꯛꯐꯝꯁꯤ ꯁꯔꯒ ꯃꯔꯇ ꯄꯇꯥꯜ ꯑꯍꯨꯝꯁꯤꯅ ꯈꯪꯗꯕ ꯇꯥꯈꯤꯗꯕ ꯌꯥꯎꯈꯤꯗ꯭ꯔꯦ꯫ ꯃꯇꯝꯁꯤꯗ ꯊꯣꯛꯂꯤꯕ ꯑꯇꯤꯌꯥꯒꯤ ꯊꯥ ꯀꯧꯕ ꯅꯤꯄꯥ ꯑꯁꯤꯅ ꯃꯁꯛ ꯃꯇꯧ ꯐꯖꯔꯕꯤ ꯅꯤꯡꯊꯧ ꯃꯆꯥꯅꯨꯄꯤ ꯑꯁꯤꯒꯤ ꯈꯣꯡꯒꯨꯜ ꯂꯤꯔ ꯂꯤꯔꯗꯨꯅ ꯂꯥꯛꯈꯤꯔꯝꯃꯤ꯫ ꯗꯦꯕ ꯅꯣꯡꯗꯝꯈꯣꯜꯗꯒꯤ ꯃꯈꯣꯏ ꯑꯅꯤ ꯎꯅꯔꯗꯨꯅ ꯄꯔꯤꯆꯩ ꯂꯩꯅꯈ꯭ꯔꯦ꯫ ꯅꯤꯇꯤ ꯅꯨꯃꯤꯠ ꯈꯨꯗꯤꯡꯗ ꯊꯥꯅ ꯅꯣꯡꯊꯛꯇ ꯊꯣꯛꯂꯛꯄ ꯃꯇꯝꯗ ꯅꯤꯡꯊꯧ ꯃꯆꯥꯅꯨꯄꯤ ꯑꯁꯤꯁꯨ ꯊꯣꯛ ꯊꯣꯛꯇꯨꯅ ꯎꯅꯔꯝꯃꯤ, ꯍꯥꯏꯕꯗꯤ ꯊꯣꯛ ꯊꯣꯛꯇꯨꯅ ꯎꯅꯔꯝꯃꯤ꯫ ꯑꯁꯨꯝꯅ ꯃꯕꯥꯅꯤ ꯃꯔꯤ ꯂꯩꯅꯔꯛꯄꯗꯒꯤ ꯅꯣꯡꯃꯗꯤ ꯅꯤꯡꯊꯧ ꯃꯆꯥꯅꯨꯄꯤꯅ ꯊꯥꯕꯨ ꯌꯦꯡꯂꯒ ꯍꯥꯏꯖꯔꯝꯈꯤ꯫ ꯑꯗꯨ ꯇꯥꯕꯤꯌꯨ ꯃꯌꯥꯝ꯫ ꯇꯥꯔꯤꯕ꯭ꯔꯥ ꯊꯥ ꯏꯕꯨꯡꯉꯣ? ꯍꯟꯗꯛꯇꯤ ꯑꯩꯈꯣꯏꯒꯤ ꯃꯔꯇ ꯂꯩꯕꯥꯛꯁꯤꯗꯅꯦ ꯂꯥꯏ ꯍꯔꯥꯎꯗꯣꯔꯤꯌꯦ꯫ ꯂꯥꯏ ꯍꯔꯥꯎꯕꯗ ꯑꯩꯗꯤ ꯌꯥꯝꯅ ꯐꯖꯅ ꯆꯠꯅꯤꯡꯉꯦ꯫ ꯃꯌꯥꯝ ꯄꯨꯝꯅꯃꯛꯇꯒꯤ ꯍꯦꯟꯗꯣꯛ ꯊꯣꯏꯗꯣꯛꯅꯤꯡꯉꯦ꯫ ꯑꯗꯨꯅ ꯅꯣꯏꯒꯤ ꯊꯥ ꯂꯩꯕꯥꯛꯀꯤ ꯑꯔꯪ ꯑꯔꯥꯛ ꯑꯂꯪꯀꯥꯔꯁꯤꯡꯗꯣ ꯈꯔ ꯊꯥꯕꯤꯔꯛꯎꯗꯅ ꯑꯩꯒꯤꯗꯃꯛꯇ꯫ ꯏꯃꯥ ꯏꯕꯦꯝꯃ, ꯏꯕꯦꯝꯃ, ꯅꯤꯡꯊꯧ ꯃꯆꯥꯅꯨꯄꯤ ꯑꯃ ꯑꯣꯏꯔꯒ ꯁꯤꯅꯤꯡꯉꯥꯏꯕꯨ ꯍꯦꯛ ꯂꯩꯇ꯭ꯔꯕ꯭ꯔꯥꯅꯦ? ꯀꯩꯅꯣ ꯅꯪꯅ ꯑꯗꯨ ꯌꯥꯝꯅ ꯅꯤꯔꯤꯗꯨꯅ ꯆꯥꯛꯅꯤ ꯐꯤꯅꯤ ꯄꯤꯗꯧꯅ? ꯀꯩꯅꯣ ꯇꯥꯃꯣ, ꯑꯩꯁꯦ ꯅꯤꯡꯊꯧ ꯃꯆꯥꯅꯨꯄꯤꯅꯤꯌꯦ꯫ ꯑꯩꯉꯣꯟꯗ ꯑꯗꯨꯛ ꯌꯥꯝꯅ ꯍꯟꯊꯅ ꯈꯟꯒꯅꯨ꯫ ꯃꯈꯥꯗ ꯂꯩꯔꯤꯕ ꯄꯨꯝꯅꯃꯛ ꯑꯩꯅ ꯁꯤꯟꯅꯔꯣꯏꯔꯕꯅꯦ꯫ ꯑꯗꯣ ꯍꯧꯖꯤꯛ ꯅꯣꯏꯒꯤ ꯁꯣꯔꯥꯔꯦꯜꯒꯤꯗꯣ ꯀꯌꯥꯝ ꯐꯖꯒꯦ ꯌꯦꯡꯒꯦ ꯇꯧꯕꯅꯦ꯫ ꯑꯗꯨꯅ ꯊꯥꯕꯤꯔꯛꯑꯣ ꯍꯥꯏꯕꯩ ꯋꯥꯅꯦ꯫ ꯑꯁꯤꯒꯕꯨ ꯀꯔꯤꯅꯣ? ꯑꯩꯕꯨ ꯆꯥꯛꯅꯤ ꯐꯤꯅꯤꯕꯤꯒ ꯊꯥꯗꯈ꯭ꯔꯦ ꯍꯥꯏꯕ꯫ ꯅꯠꯇꯦꯗ, ꯅꯪꯒꯤ ꯇꯣꯜꯂꯤꯕ ꯈꯨꯇꯣꯟꯗꯣ ꯎꯕꯗ ꯑꯩ ꯄꯤꯇꯤ ꯑꯦꯟ ꯁꯤꯝꯄꯦꯊꯤ ꯐꯥꯎꯔꯦ꯫ ꯑꯗꯨꯅ ꯀꯩ ꯍꯥꯏꯔꯨꯅꯤ, ꯅꯪꯒꯤꯗꯃꯛꯇ ꯑꯩꯅ ꯊꯥꯔꯛꯎ ꯍꯥꯏꯔꯤꯕꯁꯤ ꯀꯃꯥꯏꯅ ꯊꯥꯔꯛꯀꯗꯣꯏꯅꯣ? ꯑꯁꯤꯃꯗꯤ ꯑꯩ ꯈꯟꯕꯩ ꯃꯊꯧ ꯇꯥꯒꯅꯤ꯫ ꯅꯪꯅꯕꯨꯗꯤ ꯍꯥꯏꯔꯦ, ꯑꯗꯣ ꯑꯩꯅ ꯅꯪꯒꯤꯗꯃꯛꯇ ꯄꯥꯡꯊꯣꯛꯇꯕꯗꯤ ꯌꯥꯗ꯭ꯔꯦ ꯍꯥꯏꯅꯗꯤ ꯈꯜꯂꯦ꯫ ꯑꯗꯨꯏꯁꯨ ꯑꯩꯅꯗꯤ ꯄꯥꯡꯊꯣꯛꯇꯤ ꯄꯥꯡꯊꯣꯛꯅꯤꯡꯗꯕꯅꯤ꯫ ꯀꯩꯒꯤꯅꯣ ꯍꯥꯏꯗꯤ ꯅꯣꯏꯒꯨꯝꯕ ꯅꯨꯄꯤꯁꯦ ꯑꯩꯗꯤ ꯂꯥꯛ ꯂꯥꯛꯅꯤ ꯀꯣꯏꯔꯤꯕ, ꯈꯪꯉꯦꯗꯅ꯫ ꯑꯣ, ꯑꯩ ꯁꯤꯃꯁꯨ ꯍꯥꯏꯗꯣꯛꯈ꯭ꯔ ꯃꯥꯜꯂꯦ꯫ ꯑꯗꯣ ꯅꯪ ꯂꯧꯅꯤ ꯍꯥꯏꯕꯁꯤꯁꯨ ꯇꯝꯕ ꯉꯝꯗꯦ꯫ ꯑꯗꯨꯅ ꯑꯩꯅ ꯅꯉꯣꯟꯗ ꯇꯤꯡꯊꯣꯛꯀꯗꯕ ꯇꯤꯡꯊꯣꯛ ꯂꯣꯏꯔꯒ ꯅꯪꯅ ꯑꯇꯣꯞꯄ ꯅꯨꯄꯥ ꯆꯦꯟꯊꯣꯛꯈ꯭ꯔꯗꯤ ꯑꯩꯗꯤ ꯃꯥꯡꯖꯕ ꯑꯣꯏꯔꯣꯏꯗꯅ꯫ ꯀꯩꯒꯤꯅꯣ ꯍꯥꯏꯗꯤ ꯑꯇꯣꯞꯄ ꯅꯨꯄꯤ ꯂꯩ꯫ ꯍꯦ! ꯅꯪꯅ ꯉꯥꯡꯂꯤꯕꯗꯣ ꯀꯔꯤꯅꯣ? ꯃꯊꯛꯇ ꯂꯩꯔꯤꯗꯣ ꯆꯤꯡꯊꯔꯒ ꯐꯨꯅꯤ ꯈꯪꯉꯨ ꯅꯪ, ꯈꯪꯉꯦꯗꯅ? ꯑꯩꯅꯅꯦ, ꯐꯤꯁꯤꯡꯗꯣ, ꯑꯂꯪꯀꯥꯔꯁꯤꯡꯗꯣ ꯍꯟꯖꯟ ꯍꯟꯖꯟꯅ ꯁꯦꯠꯅꯤꯡꯗꯕꯒꯤ ꯇꯧꯕꯩ ꯋꯥꯅꯦ꯫ ꯑꯩ ꯀ꯭ꯂꯣꯠꯁ ꯑꯝꯐꯥꯎ ꯔꯤꯄꯤꯠ ꯇꯧꯗꯦ꯫ ꯑꯗꯨꯒ ꯂꯣꯏꯅꯅ ꯑꯩ ꯑꯩꯒꯤ ꯐꯤ, ꯅꯥꯆꯣꯝꯗ ꯌꯥꯜꯂꯤꯕ ꯁꯅꯥꯒꯗꯣ ꯑꯝꯇ ꯔꯤꯄꯤꯠ ꯇꯧꯗꯦ꯫ ꯑꯗꯨꯅ ꯍꯥꯏꯖꯕꯒꯤ ꯋꯥꯅꯤ꯫ ꯑꯗꯨꯛ ꯇꯣꯟꯅ ꯇꯥꯅ ꯂꯩꯕ ꯅꯨꯄꯤꯗꯤ ꯅꯠꯇꯦꯀꯣ ꯑꯩꯁꯦ꯫ ꯅꯉꯣꯟꯗ ꯂꯩꯇ꯭ꯔꯕꯁꯨ ꯑꯇꯣꯞꯄ ꯅꯨꯄꯥꯗ ꯍꯥꯏꯔꯒ ꯄꯨꯔꯛꯑꯒꯅꯤꯗꯅ ꯑꯩꯗꯤ꯫ ꯐꯔꯦ, ꯐꯔꯦ, ꯅꯪꯅ ꯍꯥꯏꯔꯤꯕꯗꯨꯗꯤ ꯑꯩ ꯅꯤꯡ ꯊꯨꯡꯍꯜꯂꯅꯤ꯫ ꯐꯔꯦ, ꯅꯌꯨꯝ ꯆꯠꯂꯣ, ꯅꯌꯨꯝ ꯆꯠꯂꯣ, ꯅꯌꯨꯝ ꯍꯟꯈꯤꯔꯣ, ꯌꯦꯡꯅꯤꯡꯗ꯭ꯔꯦ꯫ ꯅꯠꯇꯦ, ꯑꯩꯅ ꯇꯧꯒꯗꯧꯔꯤꯁꯦ ꯀꯩꯅꯣ? ꯃꯥꯅꯕꯨꯗꯤ ꯐꯖꯅ ꯏꯅꯨꯡ ꯅꯨꯡꯉꯥꯏ ꯍꯥꯏꯔꯝꯃꯦ, ꯑꯂꯪꯀꯥꯔ ꯃꯌꯥꯝ ꯊꯥꯗꯔꯝꯃꯣ, ꯁꯅꯥ ꯂꯨꯄꯥ ꯃꯌꯥꯝ ꯊꯥꯗꯔꯛꯑꯣ ꯍꯥꯏꯅ꯫ ꯑꯗꯨꯁꯨ ꯑꯩꯅ ꯍꯨꯟꯈꯤꯕꯗ ꯑꯁꯣꯟ ꯑꯁꯣꯟ ꯄꯥꯏꯈꯤꯗ ꯃꯥꯔꯁꯇ ꯆꯠꯈꯤꯕꯁꯨ ꯌꯥꯏ꯫ ꯑꯩ ꯀꯃꯥꯏꯅ ꯍꯥꯏꯗꯣꯏꯅꯣ? ꯑꯩ ꯚꯤꯅꯁꯇ ꯊꯥꯗꯒꯗ꯭ꯔꯥ? ꯅꯠꯇ꯭ꯔꯒ ꯑꯩ, ꯅꯠꯇꯦ, ꯑꯩꯅ ꯑꯔꯊꯇ ꯊꯥꯗꯔꯨꯗꯣꯏꯁꯦ ꯃꯐꯝꯗꯣ ꯆꯥꯅ ꯆꯠꯂꯣꯏ ꯍꯥꯏꯕ꯫ ꯑꯗꯣ ꯑꯩ ꯃꯁꯤꯒꯤꯗꯃꯛꯇ ꯀꯅꯥꯅꯣꯃꯗꯤ ꯀꯧꯕꯒꯤ ꯃꯊꯧ ꯇꯥꯅꯤ꯫ ꯑꯗꯨꯅ ꯑꯩꯅ ꯀꯧꯕꯒꯤ ꯃꯊꯧ ꯇꯥꯔꯤꯁꯦ ꯀꯅꯥꯅꯣ ꯍꯥꯏꯕꯗ ꯀ꯭ꯋꯥꯛꯅꯤ꯫ ꯑꯗꯨꯅ ꯀ꯭ꯋꯥꯛ, ꯅꯪ ꯂꯥꯛꯑꯣ꯫ ꯍꯥꯏꯕꯤꯌꯨ, ꯏꯅꯤꯡꯊꯧ꯫ ꯀ꯭ꯋꯥꯛ, ꯀ꯭ꯋꯥꯛ꯫ ꯍꯥꯏꯕꯤꯌꯨ꯫ ꯈꯪꯗꯦ, ꯀ꯭ꯋꯥꯛꯂ ꯇꯣꯛꯄꯔ ꯒ꯭ꯌꯥꯟ ꯇꯥꯗ꯭ꯔꯦ ꯅꯪꯁꯦ꯫ ꯋꯥꯛ ꯋꯥꯛ ꯍꯥꯏꯌꯦ, ꯀ꯭ꯋꯥꯛ ꯍꯥꯏꯒꯗꯧꯅꯤꯅꯦ꯫ ꯂꯃꯨꯟ ꯅꯇꯥꯎ, ꯅꯪꯒꯤ ꯅꯇꯩꯃꯗꯣ, ꯃꯈꯥꯗ ꯄ꯭ꯔꯤꯊꯤꯕꯤꯗ ꯂꯩꯕ ꯅꯇꯩꯃꯗꯣ, ꯍꯥꯏꯕꯗꯤ ꯃꯃꯤꯡ ꯈꯪꯉꯤ ꯅꯠꯇ꯭ꯔꯣ? ꯀꯔꯝꯕꯅꯣ ꯍꯥꯏꯅ ꯑꯃꯨꯛ ꯍꯪꯉꯛꯑꯅꯨ ꯑꯩꯉꯣꯟꯗ, ꯌꯥꯝꯕꯅꯤꯅ ꯅꯪꯅ ꯀꯣꯛ ꯉꯥꯎꯅꯤ꯫ ꯐꯔꯦ, ꯅꯇꯩꯃ ꯀꯩꯅꯣꯗꯣ, ꯅꯤꯡꯊꯧ ꯃꯆꯥꯅꯨꯄꯤꯗꯣ, ꯃꯁꯛ ꯐꯖꯕꯤꯗꯣ, ꯑꯗꯨꯅ ꯍꯥꯏꯔꯛꯏꯅꯦꯍꯦ, ꯁꯅꯥ ꯂꯨꯄꯥ ꯈꯔ ꯊꯤꯜꯂꯧ ꯍꯥꯏꯅ꯫ ꯅꯪ ꯈꯔ ꯊꯤꯟꯕꯤꯔꯨꯒꯦꯔꯣ? ꯑꯩꯕꯨ ꯃꯊꯧ ꯋꯥ ꯂꯩꯇꯕ ꯃꯤ ꯇꯧꯅ ꯅꯪꯅ ꯉꯥꯡꯉꯤꯕꯁꯦ ꯀꯔꯤꯒꯤꯅꯣ? ꯑꯩꯁꯦ ꯌꯥꯝꯅ ꯃꯊꯧ ꯂꯩꯕ ꯃꯤꯅꯤ, ꯕꯤꯖꯤ ꯃꯦꯟꯅꯤ, ꯕꯤꯖꯤ ꯃꯦꯟ꯫ ꯍꯦ, ꯅꯪꯕꯨ ꯊꯥꯛꯂꯤꯕꯁꯦ ꯑꯩꯅꯅꯤ ꯈꯪꯉꯦꯗꯅ꯫ ꯅꯪ ꯑꯩꯒꯤ ꯄꯥꯎꯈꯣꯟ ꯁꯤꯕ ꯃꯇꯝꯗ ꯍꯣꯏ ꯍꯣꯏ ꯍꯥꯏꯅ ꯌꯥꯒꯗꯕꯅꯤ꯫ ꯑꯁꯤ ꯅꯪꯒꯤ ꯊꯧꯗꯥꯡꯅꯤ, ꯅꯪꯗꯨꯃꯗꯤ ꯀꯥꯎꯅꯨ꯫ ꯆꯠꯂꯣ, ꯆꯠꯂꯣ, ꯆꯠꯂꯣ꯫ ꯅꯨꯄꯤꯅꯦ ꯍꯥꯏꯅ 130ꯃꯨꯛ ꯀꯣꯏꯁꯜꯂꯒ ꯃꯥꯅ ꯇꯧꯖ ꯁꯥꯔꯤꯁꯦ ꯀꯔꯤꯅꯣ? ꯈꯪꯅꯔꯛꯑꯗꯤ ꯅꯨꯡꯉꯥꯏꯔꯔꯣꯏꯗ꯫ ꯑꯩ ꯆꯠꯂꯒꯦ, ꯁꯅꯥ ꯄꯤꯕ꯫ ꯀ꯭ꯋꯥꯛꯅ ꯊꯥꯒꯤ ꯊꯧꯗꯥꯡ ꯄꯨꯔꯗꯨꯅ ꯃꯔꯇ ꯂꯩꯕꯥꯛ ꯇꯝꯅ ꯄꯥꯏꯔ ꯄꯥꯏꯔꯗꯨꯅ ꯆꯠꯈꯤꯔꯝꯃꯤ꯫ ꯃꯔꯇ ꯌꯧꯔꯕꯗ ꯀ꯭ꯋꯥꯛꯅ ꯂꯃꯈꯥꯡꯗ ꯇꯥꯏꯕꯪ ꯃꯤꯒꯤ ꯆꯥꯛꯆꯥ ꯍꯩꯖꯥꯟꯅꯕ ꯊꯦꯡꯅꯔꯗꯨꯅ ꯉꯥꯏꯍꯥꯛ ꯂꯝꯗꯝꯅꯗꯨꯅ ꯂꯩꯔꯝꯃꯤ꯫ ꯃꯐꯝꯗꯨꯗ ꯂꯩꯔꯝꯕ ꯑꯊꯨꯝ ꯑꯍꯥꯎ ꯈꯤꯕꯤꯛ ꯑꯗꯨ ꯎꯔꯨꯔꯒ ꯀ꯭ꯋꯥꯛ ꯃꯍꯥꯛꯀꯤ ꯂꯣꯏꯅꯖꯔꯛꯄ ꯄꯣꯌꯣꯝ ꯌꯥꯎꯔꯛꯂꯤ ꯍꯥꯏꯕꯁꯤ ꯀꯥꯎꯊꯣꯛꯈ꯭ꯔꯗꯨꯅ ꯑꯊꯨꯝ ꯑꯍꯥꯎ ꯈꯤꯕꯤꯛꯇꯨ ꯆꯥꯗꯨꯅ ꯂꯩꯊꯣꯛꯈ꯭ꯔꯦ꯫ ꯆꯥꯕ ꯃꯈꯩ ꯆꯥꯔꯨꯔꯒ ꯂꯣꯏꯔꯛꯂꯕꯗ ꯀ꯭ꯋꯥꯛꯅ ꯄꯣꯌꯣꯝꯗꯨ ꯅꯤꯡꯁꯤꯡꯂꯛꯂꯦ꯫ ꯃꯍꯥꯛꯅ ꯊꯅꯝꯂꯤꯕ ꯃꯐꯝꯗꯨꯗ ꯆꯠꯇꯨꯅ ꯌꯦꯡꯂꯨꯕꯗꯗꯤ ꯄꯣꯌꯣꯝ ꯑꯗꯨꯗ ꯌꯥꯎꯔꯛꯈꯤꯕ ꯁꯅꯥ ꯂꯨꯄꯥꯒꯤ ꯑꯂꯪꯀꯥꯔ ꯈꯤꯕꯤꯛ ꯑꯗꯨ ꯑꯃꯠꯇ ꯌꯥꯎꯔꯝꯗ꯭ꯔꯦ꯫ ꯀ꯭ꯋꯥꯛ ꯑꯗꯨ ꯇꯧꯐꯝ ꯈꯪꯈꯤꯗ꯭ꯔꯦ꯫ ꯎꯄꯥꯏ ꯂꯩꯇ꯭ꯔꯗꯨꯅ ꯃꯐꯝꯗꯨꯗ ꯆꯥꯛ ꯏꯁꯤꯡ ꯊꯣꯡꯈꯤꯕꯒꯤ ꯃꯩꯇꯥꯜ ꯈꯔ ꯄꯣꯌꯣꯝ ꯑꯗꯨꯗ ꯍꯥꯞꯆꯤꯜꯂꯗꯨꯅ ꯌꯣꯝꯁꯤꯜꯂꯒ ꯄꯨꯔꯛꯈꯤ꯫ ꯑꯗꯨꯗꯒꯤꯗꯤ ꯀꯩꯗꯧꯔꯤ ꯍꯥꯏꯕꯗꯨ ꯃꯈꯥ ꯇꯥꯅ ꯌꯦꯡꯃꯤꯟꯅꯔꯁꯤ꯫ ꯏꯁ, ꯀꯩꯗꯧꯒꯗꯣꯏꯅꯣ ꯈꯪꯗꯦ ꯍꯥꯏꯕ꯫ ꯀꯣꯛꯀ ꯁꯥꯔꯤ꯫ ꯃꯥꯗꯤ ꯈꯪꯉꯤꯅꯤ, ꯍꯥꯏꯕꯗꯤ ꯊꯥ ꯏꯕꯨꯡꯉꯣꯗꯤ ꯈꯪꯉꯤꯅꯤ ꯑꯩꯁꯦ ꯀ꯭ꯋꯥꯛꯅꯤ ꯍꯥꯏꯕ꯫ ꯃꯥꯅ ꯑꯩꯉꯣꯟꯗꯕꯨ ꯁꯤꯟꯅꯅꯦꯅ ꯁꯤꯟꯅꯔꯛꯏꯕ ꯄꯣꯠ, ꯑꯔꯨ ꯑꯔꯨꯕ ꯄꯣꯠ ꯃꯌꯥꯝꯁꯤꯕꯨ ꯃꯥ ꯈꯪꯉꯤꯅꯦꯕ ꯑꯩꯁꯦ ꯈꯔ ꯊꯤꯕꯣꯡ ꯂꯥꯎꯋꯦ ꯍꯥꯏꯅ, ꯈꯔ ꯆꯥꯛꯈꯨꯝ ꯆꯥꯌꯥꯝ ꯈꯔ ꯆꯥꯒꯜꯂꯦ ꯍꯥꯏꯅ꯫ ꯃꯥ ꯈꯨꯗꯣꯡꯊꯤꯕ ꯅꯪꯉꯒꯅꯤ ꯒ꯭ꯌꯥꯟ ꯇꯥꯗꯣꯏꯁꯦ꯫ ꯍꯧꯖꯤꯛꯇꯤ ꯑꯩꯒꯤ ꯏꯊꯧꯗꯤ ꯇꯧꯖꯔꯦ, ꯄꯤꯁꯜꯂꯝꯃ ꯂꯣꯏꯔꯦ ꯃꯩꯇꯥꯟ ꯃꯌꯥꯝꯁꯦ꯫ ꯑꯩꯗꯤ ꯆꯦꯟꯈꯤꯗꯣꯏꯅꯤ꯫ ꯀꯅꯥꯅꯣ ꯅꯪꯕꯣ? ꯑꯩꯈꯣꯏ ꯇꯥꯃꯣꯅ ꯊꯥꯔꯛꯄ ꯃꯥꯜꯂꯤꯅꯦ꯫ ꯅꯪꯒꯤ ꯅꯁꯛꯇꯣ ꯌꯥꯗꯦꯅꯦ, ꯏꯃꯨ ꯃꯨꯔꯗꯅ꯫ ꯀꯩ ꯁꯛꯇꯥꯅꯣ ꯁꯤꯕꯣ? ꯏꯃꯥ ꯏꯄꯦꯝꯃ, ꯐꯖꯕꯩ ꯋꯥꯗꯤ ꯍꯥꯏ ꯀꯥꯟꯅꯗꯦ, ꯅꯉꯣꯟꯗ ꯍꯦꯟꯅ ꯐꯖꯈ꯭ꯔ ꯄꯣꯠꯅꯤ꯫ ꯑꯩꯁꯦ ꯊꯥ ꯂꯩꯕꯥꯛꯇꯅꯦ, ꯏꯃꯥ ꯏꯄꯦꯝꯃ, ꯀ꯭ꯋꯥꯛ ꯏꯕꯨꯡꯉꯣ, ꯀ꯭ꯋꯥꯛ ꯏꯕꯨꯡꯉꯣ ꯍꯥꯏꯅꯅꯦ ꯃꯌꯥꯝꯅꯅꯦ ꯈꯪꯉꯕ, ꯆꯣꯡꯈꯠ ꯆꯣꯡꯈꯠꯇꯅ, ꯆꯣꯡꯈꯠ ꯆꯣꯡꯈꯠꯇꯅ ꯆꯨꯞꯄꯤꯕ꯫ ꯑꯗꯣ ꯇꯥꯎ ꯋꯥꯔꯤꯁꯦ꯫ ꯊꯥ ꯏꯕꯨꯡꯉꯣꯅꯅꯦ ꯅꯪꯒꯤꯗꯃꯛꯇ ꯄꯣꯌꯣꯝ ꯑꯃ ꯄꯤꯔꯛꯏ, ꯑꯂꯪꯀꯥꯔꯅꯤ ꯍꯥꯏꯌꯦ, ꯅꯪꯅ ꯃꯉꯣꯟꯗꯒꯤ ꯈꯔ ꯅꯤꯔꯛ ꯃꯥꯜꯂꯦ꯫ ꯑꯗꯣ ꯕꯤꯈꯥ ꯍꯥꯞꯄꯨ ꯆꯣꯅ ꯄꯤꯔꯛꯏꯅꯦ ꯑꯩꯉꯣꯟꯗ꯫ ꯑꯗꯣ ꯕꯤꯈꯥꯁꯦ ꯄꯤꯔꯝꯃꯒꯦꯅ ꯑꯩ ꯆꯠꯂꯒꯦ ꯑꯗꯨꯒ ꯑꯩꯗꯤ꯫ ꯑꯁ, ꯃꯗꯨ ꯅꯨꯄꯥ ꯅꯨꯄꯥꯗꯣ ꯀꯩꯒꯤꯅꯣ ꯃꯤ ꯄꯨꯝꯅꯃꯛꯇ ꯆꯠꯂ ꯆꯠꯂꯒ ꯑꯩꯅ ꯅꯤꯔꯛꯏꯅꯦ, ꯑꯩꯅ ꯅꯤꯔꯛꯏꯅꯦ ꯍꯥꯏꯅ ꯇꯝꯁꯤꯜꯂꯤꯁꯤꯕꯨ? ꯃꯥꯒꯤꯗꯣ ꯑꯩꯕꯨ ꯂꯛꯅꯔꯤꯔꯥ ꯈꯪꯗꯦꯅꯦ꯫ ꯑꯗꯨꯁꯨ ꯀꯩꯁꯨ ꯀꯥꯏꯗꯦꯗ, ꯑꯩꯒꯤ ꯄꯣꯠ ꯐꯪꯉꯒ ꯂꯣꯏꯔꯦ꯫ ꯑꯩꯗꯤ ꯒꯣꯜ ꯗꯤꯒꯔꯅꯤꯅ ꯑꯁꯤꯒꯨꯝꯕꯁꯦ ꯈꯔ ꯄꯥꯝꯖꯩꯌꯦ꯫ ꯑꯩꯒꯤꯗꯤ ꯄꯣꯠ ꯐꯪꯕꯩ ꯃꯊꯧꯅꯤ꯫ ꯁꯦ, ꯃꯤꯅꯥꯏ ꯃꯥꯟꯕꯤ, ꯂꯧꯁꯜꯂꯨ꯫ ꯅꯨꯡꯉꯥꯏꯔꯦꯗ, ꯉꯁꯤꯗꯤ ꯑꯩꯕꯨ ꯄꯤꯕꯤꯔꯦ, ꯍꯥꯡꯗꯣꯛꯑꯒꯦ꯫ ꯀꯩꯅꯣ ꯇꯥꯃꯣꯅ ꯄꯤꯔꯛꯏꯁꯤꯕꯣ? ꯃꯩꯇꯥꯟ ꯉꯥꯛꯇ ꯃꯥꯜꯂꯤꯁꯤꯕꯨ ꯀꯩꯅꯣꯅꯦ? ꯑꯁꯨꯛ ꯊꯤꯕ! ꯐꯔꯦꯗ, ꯃꯣꯏꯗꯨꯒ ꯆꯠꯅꯕ ꯐꯦꯁꯟ ꯑꯣꯏꯔꯝꯕꯁꯨ ꯌꯥꯏ꯫ ꯑꯗꯨꯝ ꯁꯤꯖꯤꯜꯂꯒꯦ, ꯀꯩꯗꯧꯅꯤ? ꯅꯣꯛꯅꯒꯦ, ꯅꯣꯛꯅꯒꯦ꯫ ꯏꯕꯦꯝꯃ, ꯅꯪꯅ ꯑꯩꯕꯨ ꯅꯣꯛꯅꯔꯤꯕꯗꯨ ꯀꯩꯒꯤꯅꯣ? ꯉꯁꯤ ꯑꯩꯅ ꯈ꯭ꯋꯥꯏꯗꯒꯤ ꯍꯦꯜꯂꯦ ꯍꯥꯏꯅ ꯅꯪ ꯆꯥꯛꯂꯤꯕ꯭ꯔꯣ? ꯉꯥꯎꯔ ꯃꯥꯜꯂꯦꯅꯦ, ꯅꯣꯛꯑꯦꯅꯦ ꯃꯊꯟꯇ, ꯆꯥꯛꯃꯟꯗꯅ꯫ ꯆꯥꯛꯄꯗꯤ ꯂꯥꯏꯔꯗꯅ ꯀꯥꯕ ꯑꯃ ꯌꯥꯎꯔꯦ ꯅꯪꯒꯤ ꯁꯛꯇꯥꯗꯣ꯫ ꯃꯩꯇꯥꯟ ꯁꯤꯔꯒ ꯃꯩꯇꯥꯟ ꯇꯩꯔꯒ ꯂꯥꯛꯏꯕꯗꯨꯕꯨ꯫ ꯅꯠꯇꯦ, ꯂꯥꯏꯕꯨꯡꯁꯤꯕꯨ ꯅꯪꯅ ꯄꯨꯡꯃꯨ ꯍꯦꯛ ꯃꯨꯍꯜꯂꯒꯦ ꯈꯜꯂꯕ꯭ꯔꯣ? ꯑꯩ ꯁꯤꯔꯒ ꯅꯣꯛꯄꯗ ꯅꯁꯛ ꯁꯛꯇꯥ ꯑꯃꯒ ꯆꯥꯟꯅꯈ꯭ꯔꯦꯗ ꯏꯕꯦꯝꯃ꯫ ꯈꯨꯊꯤ ꯂꯥꯛꯊꯤꯗꯨꯒ꯫ ꯅꯠꯇꯦ, ꯅꯪꯕꯨ ꯀꯣꯅꯨꯡꯗ ꯁꯦꯠꯅꯤꯡꯉꯥꯏ, ꯏꯟꯅꯤꯡꯉꯥꯏ ꯑꯃꯗꯤ ꯁꯤꯅꯤꯡꯉꯥꯏ ꯑꯃꯠꯇ ꯂꯩꯇ꯭ꯔꯕꯣ? ꯅꯪꯅ ꯃꯩꯇꯥꯟ ꯉꯥꯛꯇ ꯌꯥꯜꯂ ꯂꯩꯗꯨꯕꯣ? ꯀꯔꯤ? ꯑꯁꯤꯕꯨ ꯃꯩꯇꯥꯟꯅꯤ ꯀꯥꯏꯅ? ꯍꯦ, ꯐꯦꯁꯟ ꯌꯥꯎꯗꯕꯤ! ꯑꯁꯤꯁꯦ ꯊꯥ ꯂꯩꯕꯥꯛꯀꯤ ꯑꯂꯪꯀꯥꯔꯅꯦ꯫ ꯑꯩꯅ ꯑꯩꯈꯣꯏꯒꯤ ꯇꯥꯃꯣ ꯊꯥꯗꯅꯦ ꯍꯥꯏꯔꯒꯅꯦ, ꯇꯥꯃꯣ ꯊꯥꯅ ꯃꯣꯏꯒꯤ ꯂꯩꯕ ꯃꯤꯅꯥꯏ ꯀ꯭ꯋꯥꯛꯇꯣ ꯑꯗꯨꯒ ꯑꯩꯉꯣꯟꯗ ꯊꯥꯔꯛꯏꯅꯦ, ꯑꯩꯉꯣꯟꯗ ꯄꯤꯔꯨꯆꯣ ꯍꯥꯏꯅ, ꯈꯪꯉꯦꯗꯅ? ꯑꯣ, ꯑꯗꯨ ꯑꯣꯏꯔꯦ꯫ ꯑꯁꯦꯡꯕ ꯑꯃꯗꯤ ꯈꯪꯅꯤꯡꯕ꯭ꯔꯣ ꯏꯕꯦꯝꯃ? ꯅꯍꯥꯟꯅꯦ ꯆꯥꯛꯆꯥ ꯍꯩꯖꯅꯕ ꯅꯨꯃꯤꯠꯇꯅꯦꯀꯣ, ꯆꯥꯛ ꯊꯣꯡꯂꯝꯕ ꯃꯩꯇꯥꯟ ꯃꯌꯥꯝꯗꯣ ꯀ꯭ꯋꯥꯛꯅ ꯍꯨꯔꯥꯟꯈ꯭ꯔꯦ, ꯀ꯭ꯋꯥꯛꯅ ꯍꯨꯔꯥꯟꯈ꯭ꯔꯦ ꯍꯥꯏꯅꯅꯦ ꯋꯥ ꯋꯥ ꯍꯥꯏ ꯂꯥꯎꯅꯕꯗꯅꯦ, ꯑꯗꯨꯒ ꯌꯦꯡꯅꯔꯨꯕ ꯀꯥꯟꯗꯅꯦ ꯀ꯭ꯋꯥꯛꯇꯣꯅ ꯀꯣꯅꯨꯡꯂꯣꯝꯗ ꯄꯥꯏꯁꯤꯟꯈꯤꯕꯅꯦ꯫ ꯃꯩꯇꯥꯟ ꯃꯌꯥꯝꯗꯨ ꯅꯪꯅ ꯂꯣꯏꯅ ꯁꯤꯅ ꯂꯥꯛꯑꯦꯗꯅ ꯁꯤꯗꯤ꯫ ꯅꯣꯏ ꯇꯥꯃꯣꯅ ꯅꯪꯕꯨ ꯆꯤꯠꯇꯕꯅꯦ, ꯅꯪꯕꯨ ꯆꯝꯆꯕꯅꯦ, ꯅꯪꯕꯨ ꯌꯥꯝꯅ ꯅꯝꯊꯥꯛ ꯇꯧꯕꯅꯦ꯫ ꯑꯩꯗꯤ ꯉꯝꯖꯔꯔꯣꯏꯗ, ꯅꯣꯛꯅꯤꯡꯕꯅꯕꯨ ꯁꯤꯔꯦ꯫ ꯑꯩ ꯏꯃꯥꯟꯅꯕꯤ ꯑꯇꯩꯗ ꯇꯝꯃꯨꯈꯤ꯫ ꯀꯔꯤ? ꯇꯥꯃꯣ ꯊꯥ, ꯅꯪꯅ ꯑꯩꯕꯨ ꯆꯤꯠ ꯇꯧꯕ, ꯑꯩꯕꯨ ꯃꯌꯥꯝ ꯃꯃꯥꯡꯁꯤꯒ ꯆꯤꯟꯍꯥꯠ ꯍꯥꯠꯄꯤꯔꯕ, ꯉꯁꯤꯗꯒꯤ ꯑꯩꯒꯤ ꯁꯛꯇꯝꯁꯦ ꯅꯉꯣꯟꯗ ꯌꯦꯡꯍꯜꯂꯔꯣꯏ꯫ ꯑꯩ ꯌꯥꯝꯅ ꯏꯀꯥꯏꯔꯦ꯫ ꯑꯩ ꯏꯀꯥꯏꯕꯅ ꯁꯤꯔꯦ꯫ ꯑꯩ ꯈꯔ ꯌꯥꯝꯅ ꯆꯠꯈ꯭ꯔꯒꯦ꯫ ꯃꯥꯒꯤꯁꯤꯕꯨ ꯃꯩꯇꯥꯟꯅꯤ ꯍꯥꯏꯔꯣ ꯏꯕꯦꯝꯃ? ꯀꯩꯅꯣ ꯃꯥꯅ ꯇꯧꯔꯤꯁꯤꯕꯣ? ꯀꯩꯗꯧꯔꯕꯒꯦ ꯅꯤꯡꯊꯧ ꯃꯆꯥꯅꯨꯄꯤꯁꯤꯕꯨ? ꯉꯁꯤ ꯅꯨꯃꯤꯠ ꯅꯤꯅꯤ ꯍꯨꯝꯅꯤ ꯐꯥꯔꯦ, ꯍꯧꯖꯤꯛ ꯄꯣꯠ ꯊꯣꯛꯂꯛꯇꯦ꯫ ꯅꯠꯇꯦ, ꯑꯩꯅ ꯄꯤꯈꯤꯕ ꯁꯅꯥ ꯂꯨꯄꯥꯁꯤꯡꯗꯣ ꯐꯖꯩ ꯐꯖꯗꯦꯗꯁꯨ ꯍꯥꯏꯔꯛꯄ ꯌꯥꯏꯗꯅ, ꯅꯠꯇꯦ, ꯐꯤꯗꯕꯦꯛ ꯑꯃ ꯄꯤꯔꯛꯄ ꯌꯥꯏꯗꯅ꯫ ꯃꯥꯏꯁꯤꯕꯨ ꯑꯩꯉꯣꯟꯗ ꯂꯣꯏꯅ ꯆꯥꯊꯣꯛ ꯂꯣꯏꯔꯒ ꯃꯥ ꯇꯨꯃꯤꯟ ꯂꯩꯈ꯭ꯔꯤꯁꯦ, ꯃꯥꯏꯁꯦ ꯑꯩꯉꯣꯟꯗ ꯆꯤꯠ ꯇꯧꯔꯝꯃꯤꯔꯣ ꯃꯥꯏꯁꯦ? ꯑꯩꯁꯨ ꯌꯦꯡꯉꯒꯦ, ꯃꯥ ꯀꯩ ꯅꯨꯃꯤꯠꯄꯨ ꯊꯣꯛꯂꯛꯇꯕ ꯉꯝꯕ ꯌꯦꯡꯉꯒꯦ, ꯑꯩꯁꯨ ꯌꯦꯡꯉꯒꯦ, ꯌꯦꯡꯉꯒꯦ, ꯌꯦꯡꯉꯒꯦ꯫" ꯑꯁꯤꯗꯒꯤ ꯅꯤꯡꯊꯧ ꯃꯆꯥꯅꯨꯄꯤꯗꯤ ꯏꯀꯥꯏ ꯅꯨꯡꯁꯤ ꯌꯥꯅꯕꯒ ꯑꯃꯗꯤ ꯏꯀꯥꯏꯕ ꯅꯪꯂꯦ ꯍꯥꯏꯗꯨꯅ, ꯃꯥꯅ ꯏꯀꯥꯏꯕ ꯄꯤꯔꯦ ꯍꯥꯏꯗꯨꯅ ꯊꯥꯒꯤ ꯃꯐꯝꯗ ꯋꯥꯔꯧꯗꯨꯅ ꯌꯨꯝꯗꯒꯤ ꯊꯣꯛꯂꯔꯣꯏ ꯍꯥꯏꯗꯨꯅ ꯂꯩꯈꯤ꯫ ꯑꯁꯣꯝꯗꯅ ꯊꯥꯅ ꯑꯃꯨꯛ ꯃꯥꯕꯨ ꯆꯤꯠ ꯇꯧꯔꯤꯕꯅꯤ, ꯗꯝꯞ ꯇꯧꯕꯤꯔꯕꯅꯤ ꯍꯥꯏꯗꯨꯅ ꯈꯟꯗꯨꯅ ꯂꯩꯈꯤ, ꯋꯥꯔꯧꯗꯨꯅ ꯂꯩꯈꯤ꯫ ꯑꯗꯨꯕꯨ ꯋꯥꯔꯧꯔꯕꯁꯨ ꯅꯨꯡꯁꯤꯕ ꯀꯧꯕꯅꯤꯅ ꯈꯣꯏꯔꯥꯡ ꯈꯣꯏꯁꯥꯎꯅꯗꯨꯅ ꯆꯤꯡꯅꯕ ꯀꯌꯥꯁꯨ ꯐꯥꯎꯈꯤ꯫ ꯀꯔꯤ ꯇꯧꯔꯕꯒꯦ ꯍꯥꯏꯕꯗꯨ ꯂꯩꯇꯥꯈꯤ, ꯍꯥꯏꯕꯗꯤ ꯃꯥꯅ ꯈꯪꯅꯤꯡꯕꯅꯗꯤ ꯂꯣꯏꯈꯤ꯫ ꯀꯔꯤ ꯃꯔꯝꯒꯤꯅꯣ, ꯃꯥꯅ ꯔꯤꯖꯟꯁꯦ ꯀꯔꯤꯅꯣ ꯍꯥꯏꯅ ꯈꯪꯅꯤꯡꯈꯤ꯫ ꯑꯗꯨꯗꯒꯤ ꯃꯥꯅ ꯃꯥꯒꯤ ꯃꯌꯥꯝꯕꯨꯡ ꯅꯨꯃꯤꯠꯀꯤ ꯃꯅꯥꯛꯇ ꯆꯠꯈꯤ꯫ ꯅꯨꯃꯤꯠꯀꯤ ꯃꯅꯥꯛꯇ ꯆꯠꯂꯒ ꯀꯔꯤ ꯍꯥꯏ ꯍꯥꯏꯕꯗꯣ ꯇꯥꯃꯤꯟꯅꯔꯁꯤ꯫ ꯇꯥꯆꯧ, ꯅꯪ ꯑꯩꯒꯤ ꯑꯋꯥꯕꯁꯤ ꯎꯕꯤꯗ꯭ꯔꯤꯁꯦ ꯀꯔꯤꯒꯤꯅꯣ ꯇꯥꯆꯧ? ꯅꯪꯒ ꯑꯩꯒ ꯅꯛꯅꯅ ꯂꯩꯅꯔꯒ ꯅꯪꯅ ꯏꯅꯨꯡ ꯅꯨꯡꯉꯥꯏꯅ ꯂꯩꯊꯣꯛꯏ ꯅꯪꯒꯤ ꯅꯨꯄꯤ ꯃꯌꯥꯝꯗꯨꯒ꯫ ꯑꯗ ꯑꯩꯗꯤ ꯅꯨꯄꯤ ꯑꯝꯇ ꯂꯩꯇꯗꯅ ꯂꯩꯔꯤꯁꯦ ꯅꯪ ꯎꯗ꯭ꯔꯣ ꯇꯥꯆꯧ? ꯏꯃꯥ ꯏꯄꯦꯝꯃ ꯏꯕꯨꯡꯉꯣ, ꯂꯨꯍꯣꯡꯉꯁꯤ, ꯂꯨꯍꯣꯡꯉꯁꯤ ꯍꯥꯏꯅ ꯍꯥꯏꯔꯁꯨ ꯌꯥꯗꯦ ꯅꯪꯅ꯫ ꯂꯨꯍꯣꯡꯉꯗꯤ ꯄꯥꯈꯪ ꯑꯣꯏꯕའꯤ ꯄꯨꯟꯁꯤ ꯃꯥꯡꯉꯅꯤ, ꯅꯨꯄꯤ ꯍꯧꯕ ꯌꯥꯔꯔꯣꯏ ꯍꯥꯏꯅ ꯅꯪꯅꯁꯨ ꯑꯗꯨꯃꯛ ꯍꯥꯏ, ꯑꯗꯨꯒ ꯅꯨꯄꯤ ꯂꯩꯇꯦ ꯍꯥꯏꯅꯁꯨ ꯅꯪꯅ ꯑꯗꯨꯃꯛ ꯀꯝꯄ꯭ꯂꯦꯟ ꯇꯧꯏ꯫ ꯑꯁꯤꯒꯨꯝꯕ ꯋꯥꯍꯩ ꯋꯥꯇꯥꯁꯦ ꯇꯧꯔꯛꯀꯅꯨ꯫ ꯅꯥꯎꯊꯤꯁꯨ ꯁꯥꯔꯛꯀꯅꯨ, ꯅꯈꯖꯥꯏꯗꯨꯒ ꯊꯥꯔꯛꯀꯅꯤ, ꯈꯪꯉꯦꯗꯅ? ꯏꯁ, ꯅꯥꯎꯊꯤ ꯁꯥꯔꯛꯀꯅꯨ, ꯅꯥꯎꯊꯤ ꯁꯥꯔꯛꯀꯅꯨ, ꯅꯥꯎꯊꯤ ꯁꯥꯔꯛꯀꯅꯨ꯫ ꯇꯥꯆꯧ, ꯑꯗꯨ ꯋꯥꯔꯤꯗꯨ ꯇꯣꯛꯑꯣꯕ꯫ ꯇꯥꯆꯧꯅ ꯍꯧꯖꯤꯛꯇꯤ ꯀꯥꯂꯦꯟꯅꯤꯗꯅ, ꯀꯥꯂꯦꯟꯁꯤꯒ ꯊꯣꯛꯂꯤꯕ ꯅꯨꯡꯁꯥꯁꯦ, ꯑꯁꯤꯗꯒꯤꯀꯣ ꯁꯔꯨꯛ ꯇꯔꯦꯠ ꯍꯦꯟꯅ ꯊꯣꯛꯑꯣꯕ ꯅꯪꯀꯣ꯫ ꯍꯥꯏꯕꯗꯤ ꯅꯪ ꯄꯨꯡ ꯀꯌꯥꯕꯨ ꯊꯣꯛꯀꯗꯣꯏꯅꯣ? ꯑꯗꯨꯝ ꯁꯟꯗꯥ ꯇꯥꯕꯗꯣ, ꯑꯗꯨꯗꯒꯤ ꯍꯦꯟꯗꯅ ꯅꯪ ꯂꯩꯌꯨꯕ, ꯌꯥꯒꯗ꯭ꯔꯣ? ꯀꯔꯤꯒꯤꯅꯣꯅꯦ ꯏꯕꯨꯡꯉꯣ? ꯀꯥꯂꯦꯟ ꯅꯨꯡꯁꯥꯁꯦ ꯁꯥꯃꯜꯂꯤ ꯅꯪ ꯈꯪꯗ꯭ꯔꯥ? ꯑꯁꯤꯗꯒꯤ ꯁꯔꯨꯛ ꯇꯔꯦꯠꯃꯨꯛ ꯍꯦꯟꯅ ꯂꯩꯊꯈꯤꯕ ꯇꯥꯔꯗꯤ ꯃꯤꯁꯤꯡꯁꯦ ꯂꯣꯏꯅ ꯍꯥ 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 ꯂꯥꯎꯅꯕ ꯇꯥꯔꯦ꯫ ꯑꯃꯗꯤ ꯍꯥ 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 ꯂꯥꯎꯔꯗꯤ ꯆꯥꯅꯤꯡꯉꯥꯏ ꯊꯛꯅꯤꯡꯉꯥꯏ ꯂꯩꯔꯔꯣꯏ, ꯀꯪꯅ ꯃꯥꯡꯉꯅꯤꯅꯦ꯫ ꯅꯪꯅ ꯇꯧꯔꯤꯕꯁꯦ ꯄ꯭ꯔꯤꯊꯤꯕꯤꯁꯦ ꯅꯩꯊꯠꯂꯁꯦ ꯍꯥꯏꯕ꯭ꯔꯣ? ꯅꯠꯇꯦꯗ, ꯑꯩꯅ ꯄꯥꯝꯖꯕ ꯅꯨꯄꯤ ꯑꯃ ꯄ꯭ꯔꯤꯊꯤꯕꯤꯗ ꯂꯩꯔꯦ, ꯅꯤꯡꯊꯧ ꯃꯆꯥꯅꯨꯄꯤꯅꯦ꯫ ꯃꯥꯁꯦ ꯌꯨꯝꯗꯒꯤ ꯊꯣꯛꯂꯛꯇ꯭ꯔꯦ꯫ ꯑꯣꯂꯥꯡꯉꯗꯤ ꯌꯨꯝꯗꯒꯤ ꯐꯠ ꯂꯥꯎ ꯊꯣꯛꯂꯛꯀꯅꯤ, ꯑꯗꯨ ꯎ ꯐꯪꯒꯅꯤ ꯍꯥꯏꯕ꯫ ꯑꯗꯣ ꯃꯥꯁꯦ ꯎꯅꯤꯡꯅ ꯇꯧꯔꯤꯅꯤꯅꯦ꯫ ꯀꯔꯤ? ꯅꯨꯄꯤ ꯑꯃꯒꯤꯗꯃꯛꯇ ꯄ꯭ꯔꯤꯊꯤꯕꯤ ꯋꯥꯍꯟꯕ? ꯑꯗꯨꯒꯨꯝꯕ, ꯈꯪꯉꯕ? ꯑꯗꯨꯒꯨꯝꯕ ꯅꯥꯞ ꯆꯥꯗꯕ ꯋꯥꯍꯩ ꯋꯥꯇꯥꯗꯣ ꯇꯧꯔꯛꯀꯅꯨ꯫ ꯅꯈꯖꯥꯏꯗꯨꯒ ꯊꯥꯒꯅꯤ꯫ ꯑꯃꯨꯛ ꯊꯥꯕꯗ ꯎꯔꯨ ꯎꯔꯨ ꯂꯩꯒꯅꯤ꯫ ꯊꯥ ꯅꯪ ꯍꯦꯟꯖꯜꯂꯛꯀꯅꯨ꯫ ꯇꯥꯆꯧ, ꯇꯥꯆꯧ, ꯅꯪ ꯑꯗꯨꯃꯥꯏꯅ ꯇꯧꯅꯣꯕ, ꯄ꯭ꯂꯤꯖ꯫ ꯅꯪ ꯅꯅꯥꯎꯄꯥꯒꯤ ꯅꯪ ꯑꯋꯥꯕꯁꯦ ꯅꯪ ꯎꯕꯤꯌꯨ ꯍꯥꯏꯕ꯫ ꯑꯩ ꯅꯨꯄꯤꯗꯣ ꯄꯥꯝꯖꯩ, ꯑꯗꯣ ꯅꯨꯄꯤꯗꯨꯒ ꯂꯨꯍꯣꯡꯒꯅꯤ ꯍꯥꯏꯕ꯫ ꯑꯩ ꯄ꯭ꯔꯣꯃꯤꯁ ꯇꯧꯔꯤꯁꯤꯅꯤ, ꯂꯨꯍꯣꯡꯒꯅꯤ ꯍꯥꯏꯕ ꯍꯟꯗꯛꯇꯤ ꯁꯣꯏꯗꯅꯃꯛꯀꯤ꯫ ꯑꯗꯣ ꯇꯥꯆꯧꯅ ꯈꯤꯇꯪ ꯃꯇꯦꯡ ꯄꯥꯡꯕꯤꯌꯣꯕꯀꯣ꯫ ꯏꯁ, ꯑꯩ ꯋꯥꯏꯗ, ꯑꯩ ꯋꯥꯏꯗ, ꯑꯉꯥꯡꯁꯦ ꯋꯥꯏꯗ꯫ ꯏꯁ, ꯐꯔꯦ, ꯑꯩ ꯁꯨꯃꯥꯏꯅ ꯇꯧꯔꯒꯦ꯫ ꯁꯔꯨꯛ ꯇꯔꯦꯠꯇꯤ ꯊꯣꯛꯑꯔꯣꯏ, ꯁꯔꯨꯛ ꯃꯉꯥꯃꯨꯛ ꯇꯧꯔꯒ, ꯍꯥꯏꯗꯤ ꯍꯟꯊꯅ ꯊꯣꯛꯑꯒꯦ꯫ ꯑꯗꯣ ꯐꯔꯦ, ꯅꯪꯒꯤꯗꯃꯛꯇ ꯑꯩ ꯊꯣꯛꯄꯤꯔꯅꯤ꯫ ꯑꯗꯣ ꯅꯪ ꯗꯤꯜ ꯑꯃꯗꯤ ꯇꯧꯅꯕ ꯇꯥꯕꯅꯤ꯫ ꯄ꯭ꯔꯤꯊꯤꯕꯤꯗ ꯅꯨꯄꯤ ꯑꯃ ꯊꯤꯕꯤꯔꯛꯑꯣ ꯑꯩꯒꯤꯁꯨ꯫ ꯀꯩꯅꯣꯗ ꯇꯥꯆꯧ? ꯀꯩꯅꯣ? ꯏꯇꯩꯃꯅ ꯇꯥꯈ꯭ꯔꯗꯤ ꯅꯨꯡꯉꯥꯏꯔꯣꯏꯍꯦ꯫ ꯏꯁ, ꯅꯪꯁꯨ ꯇꯧꯔꯛꯀꯅꯨ ꯑꯗꯨꯝꯕ꯫ ꯇꯧꯅꯨ, ꯇꯧꯅꯨ, ꯇꯧꯅꯨ꯫ ꯌꯥꯝ ꯅꯨꯡꯉꯥꯏꯇꯦ, ꯌꯥꯝ ꯅꯨꯡꯉꯥꯏꯇꯦ꯫ ꯇꯧꯅꯨ, ꯇꯧꯅꯨ꯫ ꯀꯥꯂꯦꯟꯒꯤ ꯃꯩꯁꯥꯅ ꯈꯥꯡꯕ ꯉꯝꯂꯛꯇ꯭ꯔꯕ ꯃꯇꯥꯡꯁꯤꯗ ꯅꯨꯃꯤꯠ ꯑꯁꯤꯅ ꯀꯩꯗꯧꯋꯦ ꯍꯥꯏꯕꯗ, ꯁꯨꯡꯇꯥ ꯍꯦꯛ ꯇꯥꯎ ꯌꯥꯗ꯭ꯔꯦ꯫ ꯑꯗꯨꯗꯒꯤꯗꯤ ꯅꯤꯡꯊꯧ ꯑꯃꯗꯤ ꯄ꯭ꯔꯖꯥ ꯃꯌꯥꯝꯁꯤꯡꯁꯦ ꯍꯥ ꯍꯥ ꯂꯥꯎꯅ ꯀꯥꯟꯅꯔꯦ꯫ ꯑꯗꯨꯗꯒꯤꯗꯤ ꯅꯤꯡꯊꯧꯅ ꯅꯣꯡꯊꯛꯇ ꯆꯠꯂꯒ ꯅꯨꯃꯤꯠꯁꯦ ꯑꯝꯇꯪꯗꯤ ꯇꯧꯗꯕ ꯌꯥꯗ꯭ꯔꯦ ꯍꯥꯏꯗꯨꯅ ꯃꯊꯛꯇ ꯀꯥꯔꯒ ꯂꯥꯛꯈꯤ꯫ ꯂꯥꯛꯄ ꯃꯇꯥꯡꯁꯤꯗ ꯀꯩꯅꯣ, ꯅꯨꯃꯤꯠꯀ ꯀꯩꯅꯣꯒ ꯊꯥꯒ ꯂꯩꯃꯤꯟꯅꯔꯝꯃꯦ, ꯐꯝꯃꯤꯟꯅꯔꯒ꯫ ꯑꯗꯨꯒ ꯃꯣꯏꯁꯦ ꯁꯛꯈꯪ ꯃꯥꯏꯈꯪꯅꯔꯦ꯫ ꯑꯗꯨ ꯁꯛꯈꯪ ꯃꯥꯏꯈꯪꯅꯔꯒ ꯊꯥꯁꯤꯅ ꯃꯇꯥ ꯆꯥꯔꯤꯉꯩꯗ ꯅꯤꯡꯊꯧꯗ ꯂꯣꯏꯅ ꯄꯥꯎꯗꯝꯂꯦ꯫ ꯑꯗꯨꯒꯤ ꯅꯣꯏꯒꯤ ꯀꯣꯅꯨꯡꯗ ꯆꯠꯂꯒ ꯑꯩꯁꯦ ꯅꯆꯥꯅꯨꯄꯤꯒ ꯑꯝꯇꯪ ꯊꯦꯡꯅꯖꯒꯦ ꯍꯥꯏꯗꯨꯅ ꯍꯥꯏꯅꯅ ꯌꯥꯅꯔꯦ꯫ ꯑꯗꯨꯒꯩꯗꯤ ꯅꯨꯃꯤꯠꯁꯨ ꯃꯥꯒꯤ ꯄꯨꯡꯐꯝꯗꯣ ꯆꯥꯅ ꯆꯥꯅ ꯊꯣꯛꯄ ꯍꯧꯒꯠꯂꯦ꯫ ꯑꯗꯨꯗꯒꯤ ꯊꯥꯁꯤꯁꯨ ꯃꯣꯏ ꯌꯨꯝꯗ ꯂꯥꯛꯑꯦ꯫ ꯑꯗꯨꯒ ꯃꯆꯥꯅꯨꯄꯤꯗꯨꯒ ꯊꯦꯡꯅꯈꯤ꯫ ꯃꯈꯥ ꯇꯥꯕ ꯌꯦꯡꯃꯤꯟꯅꯔꯁꯤ꯫ ꯏꯕꯦꯝꯃ, ꯅꯪꯅ ꯀꯨꯝ ꯀꯌꯥ ꯃꯅꯨꯡꯁꯦ ꯑꯗꯨꯝ ꯊꯣꯛꯂꯛꯇꯗꯅ ꯏꯃꯨꯡꯗ ꯅꯩꯁꯟꯅ ꯂꯩꯔꯤꯁꯤꯕꯒꯤ ꯃꯔꯝꯁꯦ ꯑꯝꯇ ꯍꯥꯏꯔꯝꯃꯣ ꯑꯩꯉꯣꯟꯗ꯫ ꯔꯤꯖꯟꯁꯨ ꯇꯥꯛꯇꯅ ꯅꯪꯅ ꯇꯨꯃꯤꯟꯅ ꯂꯩꯈꯤꯕꯁꯦ ꯀꯔꯤꯒꯤꯅꯣ? ꯅꯪ ꯑꯩꯉꯣꯟꯗ ꯆꯤꯠ ꯇꯧꯔꯤꯕꯅꯤ ꯑꯩ ꯈꯪꯉꯤ꯫ ꯑꯩꯒꯤ ꯄꯣꯠ ꯄꯨꯝꯅꯃꯛ ꯂꯧꯊꯣꯛꯂꯨꯔꯒ ꯅꯪꯅ ꯆꯤꯠ ꯇꯧꯔꯤꯕꯁꯦ ꯀꯔꯤꯒꯤꯅꯣ? ꯅꯪꯅ ꯅꯝꯊꯥꯛ ꯇꯧꯔꯤꯕꯁꯦ ꯀꯔꯤꯒꯤꯅꯣ? ꯑꯩꯅ ꯅꯉꯣꯟꯗ ꯅꯨꯡꯁꯤ ꯍꯥꯏꯕꯁꯦ ꯅꯪ ꯈꯪꯉꯤ ꯅꯠꯇ꯭ꯔꯥ? ꯅꯪꯗꯤ ꯑꯩꯉꯣꯟꯗ ꯅꯨꯡꯁꯤꯕ ꯑꯣꯏꯔꯝꯗ꯭ꯔꯦ꯫ ꯅꯪꯗꯤ ꯑꯩꯉꯣꯟꯗ ꯁꯥꯟꯅꯕ ꯑꯣꯏꯔꯝꯃꯦ ꯅꯠꯇ꯭ꯔꯥ? ꯑꯩꯁꯦ ꯄ꯭ꯂꯦꯒ꯭ꯔꯥꯎꯟꯅꯤ ꯈꯟꯕ꯭ꯔꯣ? ꯑꯩꯁꯦ ꯐꯨꯠꯕꯣꯜꯅꯤ ꯈꯟꯕ꯭ꯔꯣ? ꯀꯥꯎꯅꯤꯡ ꯃꯇꯝꯗ ꯀꯥꯎꯔꯒ ꯑꯗꯨꯒ ꯑꯩ ꯒꯣꯜ ꯆꯟꯈ꯭ꯔꯒ ꯂꯣꯏꯔꯦꯅ ꯈꯜꯂꯕꯣ? ꯒꯣꯜꯁꯨ ꯆꯜꯂꯝꯗꯦ ꯅꯪꯗꯤ꯫ ꯑꯁꯣꯝꯂꯣꯝꯗ ꯅꯔꯛꯇ ꯍꯨꯟꯖꯜꯂꯝꯃꯦ꯫ ꯌꯥꯔꯦ ꯇꯥꯃꯣ, ꯉꯥꯡꯕ ꯌꯥꯔꯦ, ꯄꯪꯉꯥꯡꯗ ꯉꯥꯡꯒꯅꯨ꯫ ꯅꯪꯅ ꯑꯩꯕꯨ ꯃꯤꯌꯥꯝ ꯃꯃꯥꯡꯗ ꯆꯣꯞꯍꯟꯈꯤꯕꯗꯣ, ꯑꯗꯣ ꯑꯩꯅ ꯂꯦꯝꯅ ꯊꯥꯒꯅꯤ ꯈꯟꯕ꯭ꯔꯣ? ꯑꯩꯕꯨ ꯑꯩꯅ ꯑꯂꯪꯀꯥꯔ ꯄꯤꯔꯛꯑꯣ ꯍꯥꯏꯅ ꯏꯀꯥꯏ ꯅꯥꯏꯗꯅꯉꯩ ꯍꯥꯏꯔꯒ ꯄꯤꯔꯛꯑꯦ꯫ ꯄꯤꯔꯛꯄ ꯃꯇꯝꯗꯅ ꯀꯔꯤ ꯄꯤꯔꯛꯏꯕ? ꯃꯩꯇꯥꯟ꯫ ꯃꯩꯇꯥꯟ ꯄꯤꯔꯛꯑꯒ ꯑꯩꯕꯨ ꯇꯥꯃꯣꯅ ꯆꯣꯞꯍꯟꯈꯤꯕꯗꯣ, ꯏꯃꯥꯟꯅꯕꯤ ꯃꯌꯥꯝꯅ ꯑꯩꯕꯨ ꯐꯦꯁꯟ ꯈꯪꯗꯕꯤ ꯗꯥꯎꯟ ꯃꯥꯔꯀꯦꯠ ꯊꯥꯗꯈꯤꯕꯗꯣ ꯑꯩ ꯀꯥꯎꯕ ꯉꯝꯃꯣꯏ꯫ ꯅꯣ, ꯅꯣ, ꯅꯣ꯫ ꯀꯔꯤ ꯉꯥꯡꯉꯤꯕ ꯃꯩꯇꯥꯟ? ꯀꯩꯅꯣ ꯅꯪ ꯉꯥꯡꯉꯤꯗꯨꯕꯣ? ꯅꯠꯇꯦ, ꯑꯩꯅ ꯅꯪꯒꯤꯗꯃꯛꯇ ꯃꯤꯉꯣꯟꯗꯒꯤ, ꯑꯩꯒꯤ ꯏꯇꯩꯃꯗꯒꯤ ꯀꯩꯗꯒꯤ ꯋꯥꯏꯔ ꯈꯣꯠꯂꯒ ꯄꯤꯈꯤ, ꯁꯣꯝꯗ ꯅꯪꯅ ꯉꯥꯡꯉꯤꯗꯨ ꯀꯔꯤꯅꯣ? ꯑꯩꯅ ꯅꯉꯣꯟꯗ ꯑꯗꯨꯒꯨꯝꯕ ꯇꯧꯒꯗꯕ ꯃꯤ ꯃꯥꯟꯕ꯭ꯔꯥ? ꯅꯪꯒꯤꯗꯨꯗꯤ ꯑꯩꯉꯣꯟꯗ ꯕ꯭ꯂꯦꯝ ꯇꯧꯔꯒ ꯅꯪꯅ ꯑꯩꯉꯣꯟꯗ ꯊꯥꯗꯣꯛꯄꯒꯤ ꯅꯪꯅ ꯆꯥꯟꯁ ꯊꯤꯔꯛꯄꯅꯤ꯫ ꯑꯗꯣ ꯆꯥꯟꯁꯇꯨꯗꯤ ꯑꯩꯅ ꯐꯪꯍꯜꯂꯣꯏ꯫ ꯑꯗꯣ ꯅꯪ ꯑꯗꯨꯒꯨꯝꯕ ꯑꯩꯉꯣꯟꯗ ꯕ꯭ꯂꯦꯝ ꯇꯧꯕ ꯌꯥꯔꯣꯏ꯫ ꯑꯩꯕꯨ ꯃꯆꯤꯟ ꯊꯤꯕꯤꯁꯨ ꯊꯥꯖꯔꯦꯅꯦ ꯇꯧꯔꯤꯁꯦ꯫ ꯊꯥꯖꯗ꯭ꯔꯒ ꯑꯩꯒꯤ ꯎꯄꯨ ꯃꯅꯨꯡꯗ ꯌꯥꯎꯔꯤꯕ ꯃꯩꯇꯥꯟ ꯃꯌꯥꯝꯗꯣ ꯌꯦꯡꯉꯣ꯫ ꯍꯧꯖꯤꯛꯃꯛ ꯌꯦꯡꯉꯣ꯫ ꯑꯗꯨꯒ ꯅꯃꯤꯠ ꯄꯦꯟꯅ ꯌꯦꯡꯉꯣ꯫ ꯐꯔꯦ, ꯑꯩ ꯌꯦꯡꯗ꯭ꯔꯕꯁꯨ ꯌꯥꯔꯦ꯫ ꯅꯪꯅ ꯑꯗꯨꯃꯥꯏꯅ ꯉꯥꯡꯉꯕꯅꯤꯅ ꯌꯦꯡꯗ꯭ꯔꯕꯁꯨ ꯌꯥꯔꯦ꯫ ꯍꯧꯖꯤꯛ ꯑꯩꯅ ꯊꯥꯈꯤꯕ ꯀ꯭ꯋꯥꯒꯤ ꯏꯕꯨꯡꯉꯣꯗꯣ ꯑꯗꯨ ꯀꯧꯔꯒ ꯋꯥꯌꯦꯜꯍꯟꯗꯕ ꯌꯥꯗ꯭ꯔꯕꯅꯤ꯫ ꯃꯉꯣꯟꯗ ꯍꯪꯉꯒ ꯊꯣꯛꯀꯅꯤ꯫ ꯀꯩꯒꯤꯅꯣ ꯍꯥꯏꯕꯗꯤ ꯃꯗꯨ ꯃꯤꯗꯣ ꯊꯥꯖꯕ ꯌꯥꯕ ꯃꯤ ꯅꯠꯇꯦ꯫ ꯊꯣꯛꯀ ꯊꯥꯒ ꯇꯧꯒꯟꯕ ꯃꯤꯅꯤ ꯃꯗꯨ ꯃꯤꯗꯣ꯫ ꯑꯗꯨꯅ ꯊꯣꯛꯀ ꯊꯥꯒ ꯇꯧꯒꯟꯕ ꯃꯤꯗꯣ ꯑꯩ ꯀꯧꯔꯒꯦ꯫ ꯍꯦꯛ ꯋꯥ! ꯊꯥ ꯏꯕꯨꯡꯉꯣ, ꯑꯍꯥꯟꯕꯃꯛꯇꯗ ꯅꯃꯟ ꯇꯧꯖꯔꯤ꯫ ꯏꯕꯨꯡꯉꯣꯅ ꯀꯧꯔꯛꯄꯒꯤ ꯃꯔꯝ ꯍꯥꯏꯕꯤꯌꯨ꯫ ꯍꯦ, ꯉꯥꯏꯈꯣ꯫ ꯊꯧꯒꯜꯂꯣꯟ ꯕꯦꯕꯥꯔ ꯎꯠꯄꯒꯤ ꯃꯊꯧ ꯇꯥꯗꯦ ꯍꯧꯖꯤꯛ, ꯈꯪꯉꯦꯗꯅ? ꯍꯧꯖꯤꯛ ꯆꯨꯝꯅ ꯆꯨꯝꯅ ꯍꯥꯏꯌꯨ, ꯅꯪꯅ ꯀꯩꯗꯧꯋꯦ ꯍꯥꯏꯕ꯫ ꯑꯩꯅ ꯅꯉꯣꯟꯗ ꯁꯅꯥ ꯂꯨꯄꯥ ꯄꯤꯈ꯭ꯔꯤ ꯅꯠꯇ? ꯁꯦꯡꯅ ꯇꯝꯃꯨ ꯅꯇꯩꯃꯗ, ꯁꯦꯡꯅ ꯇꯝꯃꯨ꯫ ꯑꯩꯅ ꯁꯅꯥ ꯂꯨꯄꯥ ꯄꯤꯗꯦ ꯍꯥꯏꯗꯣ ꯁꯦꯡꯅ ꯇꯝꯃꯨ꯫ ꯑꯩꯉꯣꯟꯗ ꯋꯥꯔꯧꯔꯤꯕꯁꯦ ꯀꯔꯤꯒꯤꯅꯣ? ꯍꯧꯖꯤꯛ ꯈꯠꯅꯍꯜꯂꯕꯗꯤ ꯅꯪꯅ ꯅꯨꯡꯉꯥꯏꯔꯝꯃꯅꯤꯅꯦ꯫ ꯅꯪꯅ ꯀꯩꯗꯧꯏ ꯍꯥꯏꯀꯣ? ꯀꯩꯗꯧꯏ ꯍꯥꯏꯀꯣ? ꯏꯕꯨꯡꯉꯣ, ꯑꯩ ꯅꯃꯟ ꯇꯧꯖꯔꯤ꯫ ꯏꯕꯨꯡꯉꯣ, ꯑꯩ ꯌꯥꯝ ꯅꯨꯡꯉꯥꯏꯇꯕ ꯋꯥꯔꯤ ꯑꯃꯗꯤ ꯂꯤꯍꯧꯗ꯭ꯔꯦ ꯏꯕꯨꯡꯉꯣꯗ꯫ ꯊꯥ ꯏꯕꯨꯡꯉꯣ, ꯁꯨꯝ ꯇꯧꯕꯅꯤ꯫ ꯑꯩꯅ ꯁꯨꯝ ꯁꯨꯝ ꯁꯅꯥ ꯂꯨꯄꯥꯁꯦ ꯄꯨꯔꯒ ꯂꯥꯛꯄ ꯃꯇꯝꯗ, ꯆꯥꯛꯆꯥ ꯍꯩꯖꯥꯟꯅꯕ ꯌꯥꯎꯕꯗ, ꯁꯣꯔꯤ, ꯆꯥꯛꯆꯥ ꯍꯩꯖꯥꯟꯅꯕ ꯑꯃ ꯌꯥꯎꯔꯝꯃꯦ꯫ ꯑꯗꯨꯒꯗꯤ ꯑꯩꯁꯦ ꯆꯥꯛꯁꯦ ꯂꯥꯝꯃꯟꯈꯤꯗꯅ ꯃꯣꯏꯒꯤ ꯂꯨꯈꯥꯛ ꯆꯥꯒꯨꯝ ꯈꯔꯗꯣ ꯑꯩꯅ ꯆꯥꯔꯨꯕꯅꯤ꯫ ꯑꯗꯣ ꯄꯣꯌꯣꯝꯁꯤꯗꯤ ꯑꯩꯅ ꯆꯔꯨꯈꯣꯡ ꯃꯅꯥꯛꯇ ꯊꯝꯃꯝꯃꯦ꯫ ꯆꯔꯨꯈꯣꯡ ꯃꯅꯥꯛꯇ ꯂꯩꯍꯧꯕꯁꯦ ꯑꯩꯅ ꯍꯦꯛ ꯅꯤꯡꯁꯤꯡꯉꯛꯄꯗ, "ꯏꯃꯥ ꯏꯕꯦꯝꯃ, ꯁꯅꯥ ꯂꯨꯄꯥ ꯌꯥꯎꯕꯅꯤꯅꯦꯍꯦ" ꯆꯪꯁꯜꯂꯒ ꯌꯦꯡꯉꯨ ꯀꯥꯟꯗꯗꯤ ꯑꯃꯠꯇ ꯍꯦꯛ ꯌꯥꯎꯔꯝꯗ꯭ꯔꯦ꯫ ꯑꯗꯨꯒꯗꯤ ꯑꯩꯁꯨ ꯇꯧꯐꯝ ꯍꯦꯛ ꯈꯪꯗꯗꯅ ꯊꯣꯡꯂꯤꯕ ꯆꯥꯛ ꯊꯣꯡꯕꯒꯤ ꯃꯈꯥꯒꯤ ꯃꯩꯇꯥꯟ ꯄꯨꯝꯅꯃꯛ ꯌꯣꯝꯁꯜꯂꯒ ꯑꯩꯅ ꯄꯨꯔꯒ ꯏꯕꯦꯝꯃꯗ ꯄꯤꯔꯝꯕꯅꯤ, "ꯏꯇꯩꯃꯁꯦ ꯁꯤꯍꯧꯔꯣꯅ"꯫ ꯑꯗꯣ ꯃꯥꯅ ꯁꯤꯔꯤꯔꯥ ꯁꯤꯗ꯭ꯔꯤꯔꯥ ꯑꯗꯨꯗꯤ ꯑꯩꯅ ꯀꯅꯥ ꯈꯪꯖ ꯄꯣꯠꯅꯣ? ꯑꯩꯅ ꯁꯤꯔꯣꯏꯗ꯭ꯔꯥ ꯍꯥꯏꯅ ꯈꯟꯕꯅꯤ, ꯃꯥꯗꯤ ꯁꯤꯔꯒ ꯆꯠꯂꯝꯃꯦ꯫ ꯑꯗꯨꯒ ꯃꯌꯥꯝ ꯃꯃꯥꯡꯗ ꯏꯟꯁꯜꯠ ꯑꯣꯏꯔꯦ꯫ ꯑꯁꯤꯁꯨ ꯃꯀꯣꯛ ꯐꯠꯇꯕꯤ ꯑꯃꯅꯤꯅꯦ꯫ ꯑꯗꯨꯗꯤ ꯆꯨꯝꯃꯤ, ꯀꯣꯛꯇꯤ ꯈꯔ ꯕꯦꯔꯥ ꯂꯩꯕꯅꯦ꯫ ꯀꯔꯤ? ꯅꯠꯇꯦ, ꯅꯪ ꯉꯥꯡꯉꯤꯗꯨ ꯀꯔꯤꯅꯣ? ꯅꯪꯅ ꯄꯨꯝꯅꯃꯛ ꯁꯤꯜꯂꯝꯕꯅꯤꯅꯦ꯫ ꯑꯗꯨꯗꯤ ꯋꯥꯗꯣ ꯅꯪ ꯁꯦꯡ ꯁꯦꯡꯅ ꯑꯩꯉꯣꯟꯗ ꯇꯝꯕ ꯀꯩꯗꯧꯒꯦ? ꯂꯥꯜꯂꯤꯕꯁꯦ ꯑꯩ ꯑꯣꯏꯔꯕꯣꯏꯔꯦ꯫ ꯁꯤꯖꯜꯂ ꯆꯠꯂꯨꯕ ꯑꯩ ꯑꯣꯏꯅ ꯂꯥꯜꯂꯕ ꯇꯥꯔꯕ? ꯅꯣꯏ ꯄꯨꯝꯅꯃꯛ ꯌꯥꯝ ꯐꯠꯇꯦꯅꯦ꯫ ꯊꯥ ꯏꯕꯨꯡꯉꯣ, ꯅꯪꯅ ꯑꯩꯕꯨ ꯆꯣꯞꯍꯟꯕꯅꯦ ꯍꯥꯏꯕꯁꯤꯁꯨ ꯍꯥꯏꯍꯟꯗ꯭ꯔꯕꯅꯤ꯫ ꯀ꯭ꯋꯥꯛ, ꯅꯪ ꯌꯥꯝ ꯐꯠꯇꯦꯅꯦ꯫ ꯅꯪꯅ ꯑꯩꯒꯤ ꯅꯨꯄꯤ, ꯑꯩꯒꯤ ꯒꯔꯜꯐ꯭ꯔꯦꯟꯁꯤꯒ ꯑꯩꯒꯒꯤ ꯃꯔꯛꯇ ꯃꯤꯁꯑꯟꯗꯔꯁꯇꯦꯟꯗꯤꯡ ꯀ꯭ꯔꯤꯌꯦꯠ ꯇꯧꯕꯅꯤ꯫ ꯑꯗꯨꯅ ꯅꯪ ꯉꯁꯤꯗꯒꯤ ꯍꯧꯕ ꯅꯪ ꯃꯩꯇꯥꯟꯗꯧꯅ ꯃꯨꯕ ꯑꯣꯏꯔꯣ, ꯃꯩꯇꯥꯟꯗꯧꯅ ꯃꯨꯕ ꯑꯣꯏꯔꯣ꯫ ꯃꯨꯅ ꯂꯩꯔꯤꯕ ꯃꯤ ꯑꯩꯉꯣꯟꯗꯕꯨ ꯃꯩꯇꯥꯟꯗꯧ ꯃꯨ ꯍꯥꯏ꯫ ꯑꯁꯤꯕꯨ ꯂꯣꯖꯤꯛ ꯌꯥꯎꯕ ꯋꯥꯔꯤꯔꯣ? ꯅꯋꯥ ꯂꯧꯗꯦꯍꯦ꯫ ꯀ꯭ꯋꯥꯛ, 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 ꯀ꯭ꯋꯥꯛ꯫ Do like, share, and subscribe.